ꯕꯦꯕꯤꯁꯅꯥ ꯂꯩꯈꯤꯗꯕ PM ꯑꯦꯛꯖꯥꯃꯤꯅꯦꯁꯟꯒꯤ ꯚꯤꯗꯤꯑꯣ ꯔꯦꯀꯣꯔꯗꯤꯡ ꯗꯤꯜꯂꯤꯒꯤ ꯑꯦꯛꯁꯄꯥꯔꯠꯁꯤꯡꯅ ꯊꯤꯖꯤꯜꯂꯤ꯫ ꯀꯥꯟꯆꯤꯄꯨꯔꯗ ꯂꯩꯕ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯗ ꯃꯍꯩ ꯇꯝꯂꯤꯕꯤ ꯅꯤꯡꯊꯧꯖꯝ ꯕꯦꯕꯤꯁꯅꯥꯅ ꯂꯩꯈꯤꯗ꯭ꯔꯕ ꯃꯇꯨꯡꯗ ꯔꯤꯝꯁ ꯑꯃꯗꯤ ꯖꯦꯅꯤꯝꯁ ꯍꯣꯁꯄꯤꯇꯥꯜꯗ ꯄꯥꯡꯊꯣꯛꯈꯤꯕ ꯄꯣꯁꯠꯃꯣꯔꯇꯦꯝ ꯑꯦꯛꯖꯥꯃꯤꯅꯦꯁꯟꯒꯤ ꯚꯤꯗꯤꯑꯣ ꯔꯦꯀꯣꯔꯗꯤꯡ DVD cassette ꯑꯅꯤꯕꯨ ꯅ꯭ꯌꯨ ꯗꯤꯜꯂꯤꯗ ꯂꯩꯕ ꯑꯦꯝꯁꯀꯤ ꯐꯣꯔꯦꯟꯁꯤꯛ ꯃꯦꯗꯤꯁꯤꯟ ꯑꯦꯟꯗ ꯇꯦꯛꯅꯣꯂꯣꯖꯤ ꯑꯦꯛꯁꯄꯥꯔꯠꯁꯤꯡꯒꯤ ꯑꯣꯄꯤꯅꯤꯌꯟ ꯂꯧꯅꯕꯒꯤꯗꯃꯛ ꯊꯤꯖꯤꯜꯂꯤ ꯍꯥꯏꯅ CBIꯅ ꯀꯦꯁ ꯑꯁꯤꯒꯤꯗꯃꯛ CJM Imphal ꯋꯦꯁꯇ ꯔꯤꯄꯣꯔꯠ ꯊꯥꯒꯠꯂꯛꯈ꯭ꯔꯦ꯫ CBIꯅ ꯊꯥꯒꯠꯂꯛꯈꯤꯕ ꯔꯤꯄꯣꯔꯠ ꯑꯗꯨꯅ ꯍꯥꯏꯔꯤꯕꯗꯤ, ꯂꯩꯈꯤꯗ꯭ꯔꯕꯤ ꯃꯍꯩꯔꯣꯏ ꯑꯁꯤꯒꯤꯗꯃꯛ ꯁꯤꯡꯖꯃꯩ ꯄꯨꯂꯤꯁ ꯁ꯭ꯇꯦꯁꯟꯅ ꯂꯧꯈꯠꯂꯛꯄ FIRꯒ ꯃꯔꯤ ꯂꯩꯅꯅ ꯍꯧꯈꯤꯕ 2019ꯒꯤ ꯖꯨꯂꯥꯏ 18ꯗ ꯂꯧꯈꯤꯕ ꯔꯤꯝꯁꯀꯤ ꯑꯃꯁꯨꯡ ꯆꯍꯤ ꯑꯁꯤꯃꯛꯀꯤ ꯖꯨꯂꯥꯏ 16ꯇ ꯂꯧꯈꯤꯕ ꯖꯦꯅꯤꯝꯁ ꯍꯣꯁꯄꯤꯇꯥꯜꯒꯤ ꯄꯣꯁꯠꯃꯣꯔꯇꯦꯝ ꯑꯦꯛꯖꯥꯃꯤꯅꯦꯁꯟꯒꯤ ꯚꯤꯗꯤꯑꯣ ꯀꯦꯁꯦꯠ ꯑꯅꯤꯕꯨ CBIꯅ ꯅ꯭ꯌꯨ ꯗꯤꯜꯂꯤꯗ ꯂꯩꯕ ꯑꯦꯝꯁꯀꯤ ꯑꯦꯛꯁꯄꯥꯔꯠꯁꯤꯡꯒꯤ ꯃꯠ ꯂꯧꯅꯕ ꯁꯦꯝ ꯁꯥꯈꯤꯕꯅꯤ꯫ ꯂꯧꯒꯗꯧꯔꯤꯕ ꯑꯦꯛꯁꯄꯥꯔꯠꯁꯤꯡꯒꯤ ꯑꯣꯄꯤꯅꯤꯌꯟ ꯑꯁꯤꯁꯨ ꯂꯩꯈꯤꯗ꯭ꯔꯕꯤ ꯃꯍꯩꯔꯣꯏ ꯑꯁꯤ ꯁꯨꯁꯥꯏꯗꯦꯜ ꯅꯠꯇ꯭ꯔꯒ ꯃꯔꯗꯔ ꯑꯣꯏꯕ꯭ꯔꯥ ꯈꯪꯗꯣꯛꯅꯕꯅꯤ꯫ ꯃꯁꯤꯗ ꯅꯠꯇꯅ ꯂꯩꯈꯤꯗ꯭ꯔꯕꯤ ꯃꯍꯩꯔꯣꯏ ꯑꯁꯤ ꯀꯅꯥꯒꯨꯝꯕꯅ ꯏꯖꯠ ꯃꯥꯡꯍꯟꯕꯤꯕ꯭ꯔꯥ ꯑꯃꯁꯨꯡ ꯅꯥꯇꯩ ꯆꯥꯗꯕ ꯊꯕꯛ ꯇꯧꯕꯤꯕꯗꯒꯤ ꯃꯁꯥꯗ ꯑꯁꯣꯛ ꯑꯄꯟꯁꯤꯡ ꯌꯥꯎꯕ꯭ꯔꯥ ꯍꯥꯏꯕ ꯆꯥꯡꯌꯦꯡ ꯇꯧꯒꯅꯤ꯫ ꯃꯁꯤꯗ ꯅꯠꯇꯅ ꯑꯦꯛꯁꯄꯥꯔꯠꯁꯤꯡꯅꯁꯨ ꯂꯩꯈꯤꯗ꯭ꯔꯕꯤ ꯃꯍꯩꯔꯣꯏ ꯑꯁꯤꯕꯨ ꯃꯇꯧ ꯀꯔꯝꯅ ꯁꯤꯕꯅꯣ ꯍꯥꯏꯕ ꯌꯦꯡꯁꯤꯟꯒꯅꯤ꯫ ꯍꯥꯏꯔꯤꯕꯁꯤꯡ ꯑꯁꯤꯒꯤ ꯃꯇꯥꯡꯗ ꯃꯈꯥ ꯇꯥꯕ ꯄꯥꯎꯁꯤꯡ ꯂꯩꯔꯒꯗꯤ ꯀꯦꯁ ꯑꯁꯤꯒꯤꯗꯃꯛ ꯃꯈꯥ ꯇꯥꯅ ꯏꯟꯚꯦꯁꯇꯤꯒꯦꯁꯟꯁꯤꯡ ꯆꯠꯊꯈꯤꯒꯅꯤ꯫ ꯔꯤꯄꯣꯔꯠ ꯑꯗꯨꯅ ꯃꯈꯥ ꯇꯥꯔꯤꯕꯗꯤ ꯀꯦꯁ ꯑꯁꯤꯒꯤ ꯃꯔꯤ ꯂꯩꯅꯕ ꯆꯦ ꯆꯥꯡ, ꯄꯣꯠꯁꯛꯁꯤꯡ ꯐꯥꯎꯕ ꯑꯦꯖꯦꯟꯁꯤ ꯑꯁꯤꯅ ꯂꯧꯁꯤꯜꯂꯦ꯫ ꯂꯣꯏꯅꯅ ꯊꯧꯗꯣꯛ ꯑꯗꯨ ꯊꯣꯛꯈ꯭ꯔꯕ ꯃꯇꯨꯡꯗ ꯄꯨꯂꯤꯁꯅ ꯂꯧꯈꯠꯈꯤꯕ ꯀ꯭ꯔꯥꯏꯝ ꯁꯤꯟ ꯏꯟꯁꯄꯦꯛꯁꯟꯒꯤ ꯐꯣꯇꯣꯒ꯭ꯔꯥꯐ ꯑꯃꯁꯨꯡ ꯚꯤꯗꯤꯑꯣꯒ꯭ꯔꯥꯐꯤꯁꯤꯡꯁꯨ ꯈꯣꯝꯖꯤꯜꯂꯦ꯫ ꯍꯥꯏꯔꯤꯕ ꯑꯁꯤꯒꯤ ꯃꯊꯛꯇ ꯄꯣꯁꯠꯃꯣꯔꯇꯦꯝ ꯑꯦꯛꯖꯥꯃꯤꯅꯦꯁꯟ ꯇꯧꯈꯤꯕ ꯚꯤꯗꯤꯑꯣ ꯔꯦꯀꯣꯔꯗꯤꯡ ꯀꯦꯁꯦꯠ ꯑꯅꯤꯗꯨꯁꯨ ꯅ꯭ꯌꯨ ꯗꯤꯜꯂꯤꯗ ꯂꯩꯕ ꯑꯦꯝꯁꯀꯤ ꯑꯦꯛꯁꯄꯥꯔꯠꯁꯤꯡꯅ ꯃꯈꯥ ꯇꯥꯅ ꯊꯤꯖꯤꯟꯅꯕꯒꯤꯗꯃꯛ ꯀꯣꯄꯤ ꯇꯧꯗꯨꯅ ꯊꯝꯂꯦ꯫ ꯀꯦꯁ ꯑꯁꯤꯒꯤꯗꯃꯛ ꯃꯈꯥ ꯇꯥꯕ ꯑꯦꯛꯁꯄꯥꯔꯠꯁꯤꯡꯒꯤ ꯑꯣꯄꯤꯅꯤꯌꯟ ꯄꯤꯔꯛꯅꯕꯒꯤꯗꯃꯛ ꯑꯦꯖꯦꯟꯁꯤ ꯑꯁꯤꯅ ꯁꯦꯝ ꯁꯥꯗꯨꯅ ꯂꯩꯔꯦ ꯍꯥꯏꯔꯤ꯫ ꯑꯗꯨꯒ ꯑꯇꯣꯞꯄ ꯄꯥꯎ ꯑꯃꯅ, ꯀꯣꯚꯤꯗ-19 ꯋꯥꯔꯤꯌꯔꯁꯤꯡꯒꯤ ꯃꯆꯥꯁꯤꯡ MBBS ꯑꯃꯗꯤ BDS ꯇꯝꯕꯒꯤ ꯀꯣꯇꯥ ꯄꯤꯔꯒꯅꯤ: ꯍꯔꯁ ꯕꯔꯙꯟ꯫ ꯂꯩꯕꯥꯛ ꯑꯁꯤꯗ ꯁꯟꯗꯣꯔꯛꯂꯤꯕ ꯀꯣꯚꯤꯗ-19ꯒꯤ ꯂꯥꯏꯅꯥ ꯌꯦꯡꯕꯗ ꯑꯆꯧꯕ ꯊꯧꯗꯥꯡ ꯌꯥꯔꯤꯕ ꯋꯥꯔꯤꯌꯔꯁꯤꯡꯒꯤ ꯃꯆꯥꯁꯤꯡ ꯑꯦꯀꯥꯗꯃꯤꯛ ꯁꯦꯁꯟ 2020-2021ꯒꯤ ꯑꯣꯏꯅ Central Pool Bachelor of Medicine, Bachelor of Surgery, MBBS ꯑꯃꯗꯤ ꯕꯦꯆꯂꯔ ꯑꯣꯐ ꯗꯦꯟꯇꯦꯜ ꯁꯔꯖꯔꯤ, BDS ꯇꯝꯅꯕ ꯁꯤꯠꯀꯤ ꯀꯣꯇꯥ ꯄꯤꯔꯒꯅꯤ ꯍꯥꯏꯅ Union Health and Family Welfare Minister ꯍꯔꯁ ꯕꯔꯙꯟꯅ ꯂꯥꯎꯊꯣꯛꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯀꯣꯚꯤꯗ ꯋꯥꯔꯤꯌꯔꯒꯤ ꯃꯆꯥꯁꯤꯡ ꯃꯦꯗꯤꯀꯦꯜ ꯑꯃꯁꯨꯡ ꯗꯦꯟꯇꯦꯜ ꯀꯣꯔꯁꯁꯤꯡ ꯇꯝꯕ ꯌꯥꯍꯟꯅꯕ ꯍꯥꯟꯅ ꯆꯠꯅꯔꯛꯄ ꯀꯦꯇꯦꯒꯣꯔꯤꯁꯤꯡ ꯑꯗꯨꯒꯤ ꯃꯊꯛꯇ ꯋꯥꯔꯗꯁ ꯑꯣꯐ ꯀꯣꯚꯤꯗ-19 ꯋꯥꯔꯤꯌꯔꯁ ꯍꯥꯏꯅ ꯈꯪꯅꯕ ꯀꯦꯇꯦꯒꯣꯔꯤ ꯑꯃ ꯅꯧꯅ ꯍꯥꯞꯆꯤꯟꯈ꯭ꯔꯦ꯫ ꯀꯦꯇꯦꯒꯣꯔꯤ ꯑꯁꯤꯒꯤ ꯑꯣꯏꯅ ꯁꯦꯟꯇ꯭ꯔꯦꯜ ꯄꯨꯜꯒꯤ ꯂꯩꯔꯤꯕ ꯀꯣꯇꯥ ꯑꯗꯨ ꯔꯤꯖꯥꯔꯚ ꯊꯝꯂꯦ ꯍꯥꯏꯅ ꯃꯤꯅꯤꯁꯇ꯭ꯔꯤꯒꯤ ꯆꯦꯔꯣꯜ ꯑꯗꯨꯅ ꯍꯥꯏꯔꯤ꯫ ꯀꯣꯚꯤꯗ ꯋꯥꯔꯤꯌꯔꯒꯤ ꯃꯆꯥꯁꯤꯡꯗ ꯁꯤꯠ ꯔꯤꯖꯔꯚꯦꯁꯟ ꯄꯤꯕ ꯑꯁꯤꯒꯤ ꯃꯊꯛꯇ ꯏꯟꯗꯤꯌꯥ ꯒꯚꯔꯟꯃꯦꯟꯠꯀꯤ ꯑꯀꯟꯕ ꯃꯤꯠꯌꯦꯡ ꯃꯈꯥꯗ ꯋꯥꯔꯤꯌꯔꯁꯤꯡꯒꯤ ꯑꯣꯏꯅꯁꯨ ꯂꯨꯄꯥ ꯂꯥꯈ 50ꯒꯤ ꯏꯟꯁꯨꯔꯦꯟꯁ ꯄꯦꯀꯦꯖ ꯄꯤꯔꯒꯅꯤ ꯍꯥꯏꯅ ꯌꯨꯅꯤꯌꯟ ꯃꯤꯅꯤꯁꯇꯔꯅ ꯂꯥꯎꯊꯣꯛꯈ꯭ꯔꯦ ꯍꯥꯏꯅ ꯃꯤꯅꯤꯁꯇ꯭ꯔꯤꯒꯤ ꯆꯦꯔꯣꯜ ꯑꯗꯨꯗ ꯄꯜꯂꯤ꯫ ꯀꯣꯚꯤꯗ ꯋꯥꯔꯤꯌꯔ ꯍꯥꯏꯕꯁꯤꯗ ꯀꯣꯚꯤꯗ-19ꯒꯤ ꯄꯦꯁꯦꯟꯠꯁꯤꯡ ꯂꯥꯌꯦꯡꯕꯗ ꯑꯆꯧꯕ ꯊꯧꯗꯥꯡ ꯂꯧꯔꯤꯕ ꯀꯝꯃ꯭ꯌꯨꯅꯤꯇꯤ ꯍꯦꯜꯊ ꯋꯥꯔꯀꯔꯁꯤꯡꯒꯤ ꯌꯥꯎꯅ ꯄꯕ꯭ꯂꯤꯛ ꯍꯦꯜꯊ ꯀꯦꯌꯔ ꯄ꯭ꯔꯣꯚꯥꯏꯗꯔ ꯄꯨꯝꯅꯃꯛ ꯀꯣꯟꯁꯤꯜꯂꯦ꯫ ꯃꯁꯤꯗꯁꯨ ꯅꯠꯇꯅ ꯁ꯭ꯇꯦꯠ ꯑꯃꯗꯤ central hospital, central, state, union ꯇꯦꯔꯤꯇꯣꯔꯤꯒꯤ autonomous ꯍꯣꯁꯄꯤꯇꯥꯜꯁꯤꯡ, All India Institute of Medical Sciences, AIIMS ꯑꯃꯗꯤ ꯁꯦꯟꯇ꯭ꯔꯦꯜ ꯃꯤꯅꯤꯁꯇ꯭ꯔꯤꯁꯤꯡꯒꯤ ꯏꯟꯁꯇꯤꯇ꯭ꯌꯨꯠ ꯑꯣꯐ ꯅꯦꯁꯅꯦꯜ ꯏꯝꯄꯣꯔꯇꯦꯟꯁ ꯍꯣꯁꯄꯤꯇꯥꯜꯁꯤꯡꯗ ꯔꯤꯀ꯭ꯋꯤꯖꯤꯁꯟ ꯇꯧꯗꯨꯅ ꯁꯤꯖꯤꯟꯅꯔꯤꯕ contract, daily wage, ad hoc, outsource ꯁ꯭ꯇꯥꯐꯁꯤꯡ, private ꯍꯣꯁꯄꯤꯇꯥꯜꯒꯤ ꯁ꯭ꯇꯥꯐꯁꯤꯡ, ꯂꯣꯀꯦꯜ ꯑꯔꯕꯥꯟ ꯕꯣꯗꯤꯁꯤꯡꯒꯤ ꯔꯤꯇꯥꯌꯔ ꯇꯧꯕ ꯅꯠꯇ꯭ꯔꯒ ꯇꯧꯗ꯭ꯔꯤꯕ ꯚꯣꯂꯨꯟꯇꯤꯌꯔꯁꯤꯡꯁꯨ ꯈꯨꯗꯣꯡꯆꯥꯕ ꯑꯁꯤ ꯐꯪꯍꯟꯅꯕ ꯅꯧꯅ ꯑꯦꯌꯔꯃꯥꯔꯛ ꯇꯧꯔꯦ ꯍꯥꯏꯔꯤ꯫ ꯁꯤꯠ ꯔꯤꯖꯔꯚꯦꯁꯟꯒꯤ ꯃꯇꯥꯡꯗ ꯁ꯭ꯇꯦꯠ ꯑꯃꯁꯨꯡ ꯌꯨꯅꯤꯌꯟ ꯇꯦꯔꯤꯇꯣꯔꯤꯒꯤ ꯁꯔꯀꯥꯔꯁꯤꯡꯅ ꯏꯂꯤꯖꯤꯕꯜ ꯑꯣꯏ ꯍꯥꯏꯕꯒꯤ ꯁꯥꯔꯇꯤꯐꯤꯀꯦꯠ ꯄꯤꯔꯛꯄ ꯗꯔꯀꯥꯔ ꯑꯣꯏ꯫ ꯅꯦꯁꯅꯦꯜ ꯇꯦꯁꯇꯤꯡ ꯑꯦꯖꯦꯟꯁꯤꯗ ꯑꯣꯟꯂꯥꯏꯟ ꯑꯣꯏꯅ ꯔꯤꯖꯔꯚꯦꯁꯟꯒꯤ ꯗꯔꯈꯥꯁ ꯍꯥꯟꯅ ꯊꯥꯍꯜꯂꯒ ꯃꯤꯅꯤꯁꯇ꯭ꯔꯤꯒꯤ ꯃꯦꯗꯤꯀꯦꯜ ꯀꯥꯎꯟꯁꯤꯜ ꯀꯃꯤꯇꯤꯅ ꯁꯦꯂꯦꯛꯁꯟ ꯇꯧꯒꯅꯤꯁꯨ ꯍꯥꯏꯔꯤ꯫ ꯑꯗꯨꯒ ꯑꯇꯣꯞꯄ ꯄꯥꯎ ꯑꯃꯅ, ꯚꯥꯔꯠ ꯕꯥꯏꯑꯣꯇꯦꯛꯀꯤ ꯊꯧꯁꯤꯜ ꯃꯈꯥꯗ ꯍꯣꯝ ꯃꯤꯅꯤꯁꯇꯔ ꯑꯅꯤꯜꯅ ꯑꯍꯥꯟꯕ ꯚꯣꯂꯨꯟꯇꯤꯌꯔ ꯑꯣꯏꯗꯨꯅ ꯍꯔꯤꯌꯥꯅꯥꯗ ꯀꯣꯚꯤꯗ ꯚꯦꯛꯁꯤꯟ ꯇ꯭ꯔꯥꯌꯦꯜ ꯇꯧꯔꯒꯅꯤ꯫ ꯍꯥꯏꯗ꯭ꯔꯕꯥꯗꯇ ꯕꯦꯁ ꯇꯧꯕ ꯚꯥꯔꯠ ꯕꯥꯏꯑꯣꯇꯦꯛ ꯏꯟꯇꯔꯅꯦꯁꯅꯦꯜ ꯂꯤꯃꯤꯇꯦꯗ ꯍꯥꯏꯅ ꯈꯪꯅꯕ ꯗ꯭ꯔꯒ ꯃꯦꯀꯔ ꯑꯁꯤꯒꯤ ꯊꯧꯁꯤꯜ ꯃꯈꯥꯗ Indian Council of Medical Research, ICMRꯒ ꯈꯨꯠꯁꯝꯅꯗꯨꯅ ꯍꯌꯦꯡꯗꯒꯤ ꯍꯧꯅ ꯍꯔꯤꯌꯥꯅꯥꯗ ꯇꯦꯁ ꯑꯁꯤꯒꯤ ꯍꯣꯝ ꯃꯤꯅꯤꯁꯇꯔ ꯑꯅꯤꯜ ꯕꯤꯖꯅ ꯑꯍꯥꯟꯕ ꯚꯣꯂꯨꯟꯇꯤꯌꯔ ꯑꯣꯏꯗꯨꯅ ꯀꯣꯚꯤꯗ ꯚꯦꯛꯁꯤꯟ ꯇ꯭ꯔꯥꯌꯦꯜ ꯇꯧꯔꯒꯅꯤ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯃꯤꯅꯤꯁꯇꯔ ꯑꯁꯤꯅ ꯉꯁꯤ ꯃꯍꯥꯛꯀꯤ ꯇ꯭ꯋꯤꯇꯔꯗ ꯊꯥꯒꯠꯂꯛꯄ ꯃꯦꯁꯦꯖ ꯑꯃꯗ ꯚꯥꯔꯠ ꯕꯥꯏꯑꯣꯇꯦꯛꯅ ꯗꯤꯕꯂꯞ ꯇꯧꯕ ꯀꯣꯚꯤꯗ-19ꯗꯒꯤ ꯉꯥꯛꯊꯣꯛꯅꯕ ꯚꯦꯛꯁꯤꯟ ꯑꯁꯤ ꯃꯁꯥꯅ, ꯍꯥꯏꯕꯗꯤ ꯑꯅꯤꯜꯗ, ꯁ꯭ꯇꯦꯠꯀꯤ ꯑꯣꯏꯅ ꯏꯍꯥꯟ ꯍꯥꯟꯅ ꯇ꯭ꯔꯥꯌꯦꯜ ꯇꯧꯕ ꯌꯥꯅꯕ ꯄꯣꯇꯦꯟꯁꯤꯌꯦꯜ ꯚꯦꯛꯁꯤꯟ ꯀꯦꯟꯗꯤꯗꯦꯠ ꯑꯣꯏꯅ Clinical Trial Registry of Indiaꯗ ꯃꯃꯤꯡ ꯆꯟꯈ꯭ꯔꯦ ꯍꯥꯏꯅ ꯂꯩꯕꯥꯛ ꯑꯁꯤꯒꯤ ꯃꯤꯌꯥꯝ, ꯃꯔꯨꯑꯣꯏꯅ ꯁ꯭ꯇꯦꯠꯀꯤ ꯄ꯭ꯔꯖꯥꯁꯤꯡꯗ ꯈꯪꯍꯜꯂꯛꯂꯤ꯫ ꯚꯥꯔꯠ ꯕꯥꯏꯑꯣꯇꯦꯛꯅ ꯃꯃꯥꯡꯗ ꯑꯀꯛꯅꯕ ꯂꯤꯃꯤꯠ ꯈꯔꯗ ꯐꯦꯖ 2ꯔꯛ ꯆꯥꯡꯌꯦꯡ ꯇꯧꯈ꯭ꯔꯕ ꯃꯇꯨꯡꯗ ꯍꯔꯤꯌꯥꯅꯥꯗꯁꯨ ꯑꯍꯨꯝꯁꯨꯕ ꯐꯦꯖꯀꯤ ꯑꯣꯏꯅ ꯍ꯭ꯌꯨꯃꯦꯟ ꯀ꯭ꯂꯤꯅꯤꯀꯦꯜ ꯇ꯭ꯔꯥꯌꯦꯜ ꯆꯠꯊꯅꯕ Drugs Controller General of India, DCGIꯗꯒꯤ ꯃꯥꯡꯖꯧꯅꯅ permission, ꯍꯥꯏꯕꯗꯤ ꯑꯌꯥꯕ ꯂꯧꯔꯦ ꯑꯃꯗꯤ ꯀꯟꯇ꯭ꯔꯣꯂꯔ ꯖꯦꯅꯔꯦꯜ, ICMR ꯑꯃꯁꯨꯡ ꯍꯔꯤꯌꯥꯅꯥꯒꯤ ꯔꯣꯍꯇꯥꯛꯇ ꯂꯩꯕ ꯄꯟꯗꯤꯠ ꯚꯒꯋꯠ ꯗꯌꯥꯜ ꯁꯔꯃ ꯌꯨꯅꯤꯚꯔꯁꯤꯇꯤ ꯑꯣꯐ ꯍꯦꯜꯊ ꯁꯥꯏꯟꯁꯦꯁ ꯑꯃꯗꯤ ꯐꯔꯤꯗꯥꯕꯥꯗꯇ ꯂꯩꯕ ꯑꯦꯁꯤꯛ ꯍꯣꯁꯄꯤꯇꯥꯜꯒꯤ ꯑꯦꯛꯁꯄꯔꯠ ꯗꯥꯛꯇꯔ ꯑꯃꯁꯨꯡ ꯍꯦꯜꯊ ꯋꯥꯔꯀꯔꯁꯤꯡꯁꯨ ꯇ꯭ꯔꯥꯌꯦꯜ ꯑꯁꯤꯒꯤꯗꯃꯛ ꯃꯥꯡꯖꯧꯅꯅ ꯊꯧꯔꯥꯡ ꯇꯧꯗꯨꯅ ꯂꯩꯔꯦ ꯍꯥꯏꯅ ꯃꯤꯅꯤꯁꯇꯔ ꯑꯅꯤꯜꯅ ꯄꯥꯎꯗꯝꯈꯤ꯫ ICMRꯒ ꯄꯥꯔꯇꯅꯔꯁꯤꯞ ꯑꯣꯏꯗꯨꯅ ꯄꯥꯡꯊꯣꯛꯀꯗꯕ ꯀꯣꯚꯤꯗ ꯂꯥꯌꯦꯡꯕꯒꯤ ꯀꯣꯚꯥꯛꯁꯤꯟ ꯍꯥꯏꯅ ꯈꯪꯅꯕ ꯚꯦꯛꯁꯤꯟ ꯑꯁꯤ ꯏꯟꯗꯤꯌꯥ ꯄꯨꯝꯕꯒꯤ ꯑꯣꯏꯅ ꯍꯔꯤꯌꯥꯅꯥ ꯌꯥꯎꯅ ꯈꯟꯒꯠꯂꯕ ꯃꯐꯝ 22ꯗ ꯚꯣꯂꯟꯇꯤꯌꯥꯔ 26,000 ꯂꯣꯝꯗ ꯇ꯭ꯔꯥꯌꯦꯜ ꯆꯠꯊꯅꯕ ꯄꯥꯟꯗꯝ ꯊꯝꯂꯤ꯫ ꯍꯟꯗꯛꯀꯤ ꯑꯍꯨꯝꯁꯨꯕ ꯇ꯭ꯔꯥꯌꯦꯜ ꯑꯁꯤꯅ ꯂꯩꯕꯥꯛ ꯑꯁꯤꯒꯤ ꯃꯅꯨꯡꯗ ꯈ꯭ꯋꯥꯏꯗꯒꯤ ꯆꯥꯎꯕ ꯃꯤꯑꯣꯏꯕꯗ ꯑꯦꯄ꯭ꯂꯥꯏ ꯇꯧꯔꯒ ꯇ꯭ꯔꯥꯌꯦꯜ ꯆꯠꯊꯕꯒꯤ ꯄ꯭ꯔꯣꯒ꯭ꯔꯥꯝꯅꯤ ꯍꯥꯏꯅ ꯗꯤꯒꯅꯤꯇꯔꯤ ꯑꯁꯤꯅ ꯐꯣꯡꯗꯣꯛꯈꯤ꯫ ꯑꯃꯔꯣꯝꯗ, ꯚꯥꯔꯠ ꯕꯥꯏꯑꯣꯇꯦꯛ ꯏꯟꯇꯔꯅꯦꯁꯅꯦꯜ ꯂꯤꯃꯤꯇꯦꯗꯅ ꯏꯟꯗꯤꯌꯥꯒꯤ ꯇꯣꯉꯥꯟ ꯇꯣꯉꯥꯟꯕ ꯃꯐꯝ 22ꯗ ꯈꯟꯒꯠꯄꯗ ꯄꯟꯗꯤꯠ ꯚꯒꯋꯠ ꯗꯌꯥꯜ ꯁꯔꯃ ꯌꯨꯅꯤꯚꯔꯁꯤꯇꯤ ꯑꯣꯐ ꯍꯦꯜꯊ ꯁꯥꯏꯟꯁꯦꯁ ꯑꯃꯁꯨꯡ ꯑꯦꯁꯤꯛ ꯍꯣꯁꯄꯤꯇꯥꯜ ꯑꯅꯤꯃꯛ ꯀꯣꯚꯤꯗ ꯔꯤꯀꯣꯚꯔꯤ ꯇ꯭ꯔꯥꯌꯦꯜ ꯑꯁꯤꯒꯤꯗꯃꯛ ꯈꯟꯒꯠꯄ ꯌꯥꯎꯔꯦ ꯍꯥꯏꯕꯒꯤ ꯂꯤꯁ ꯑꯃꯁꯨ ꯉꯔꯥꯡ ꯊꯣꯛꯈ꯭ꯔꯦ꯫ ꯀꯣꯚꯥꯛꯁꯤꯟ ꯍꯥꯏꯔꯤꯕ ꯚꯦꯛꯁꯤꯟ ꯑꯁꯤ ꯐꯦꯖ 1 ꯑꯃꯁꯨꯡ 2ꯒꯤ ꯀ꯭ꯂꯤꯅꯤꯀꯦꯜ ꯇ꯭ꯔꯥꯌꯦꯜ ꯆꯠꯊꯈꯤꯕꯒꯤ ꯔꯤꯄꯣꯔꯠ ꯀꯨꯞꯅ ꯌꯦꯡꯁꯤꯟꯕꯗ ꯑꯐꯕ ꯐꯪꯕ ꯉꯝꯈꯤꯕꯗꯒꯤ ꯃꯈꯥ ꯇꯥꯕ ꯇ꯭ꯔꯥꯌꯦꯜ ꯑꯁꯤ ꯆꯠꯊꯒꯗꯕꯅꯤ꯫ ꯇ꯭ꯔꯥꯌꯦꯜ ꯇꯧꯕ ꯌꯥꯔꯕ ꯃꯁꯥꯒꯤ ꯆꯍꯤ 18ꯗꯒꯤ ꯃꯊꯛꯇ ꯂꯩꯕ ꯃꯤꯑꯣꯏꯁꯤꯡ ꯏꯟꯇ꯭ꯔꯥꯃꯁꯀꯨꯂꯔ ꯏꯟꯖꯦꯛꯁꯟ ꯑꯅꯤꯔꯛ ꯇꯧꯔꯒ ꯅꯨꯃꯤꯠ 28ꯅꯤ ꯆꯨꯞꯅ ꯂꯦꯕꯣꯔꯦꯇꯔꯤꯗ ꯊꯝꯖꯤꯜꯂꯒ ꯔꯤꯖꯜ ꯉꯥꯏꯒꯗꯕꯅꯤ꯫ ꯗꯕꯜ ꯕ꯭ꯂꯦꯗꯦꯗ ꯇ꯭ꯔꯥꯌꯦꯜ ꯑꯁꯤꯒꯤꯗꯃꯛꯇ ꯀꯝꯄꯅꯤ, ꯄꯥꯔꯇꯤꯁꯤꯄꯦꯟꯠ ꯑꯃꯗꯤ ꯏꯟꯚꯦꯁꯇꯤꯒꯦꯇꯔꯁꯤꯡꯒꯤ ꯃꯔꯛꯇ ꯆꯦ ꯑꯃ ꯏꯅꯕ ꯗꯔꯀꯥꯔ ꯑꯣꯏ ꯍꯥꯏꯅ ꯐꯥꯔꯃꯥ ꯐꯥꯔꯝ ꯑꯃ ꯑꯣꯏꯔꯤꯕ ꯚꯥꯔꯠ ꯕꯥꯏꯑꯣꯇꯦꯛꯀꯤ ꯆꯦꯔꯣꯜ ꯑꯃꯅ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯇꯥꯏꯋꯥꯟꯒꯤ F-16 jet ꯑꯃ ꯊꯤꯐꯝ ꯈꯪꯈꯤꯗ꯭ꯔꯦ꯫ ꯇꯥꯏꯋꯥꯟꯒꯤ F-16 jet ꯑꯃ ꯅꯨꯃꯤꯗꯥꯡꯒꯤ ꯃꯇꯝꯗ ꯇ꯭ꯔꯦꯅꯤꯡ ꯃꯤꯁꯟ ꯆꯠꯊꯔꯤꯉꯩꯗ ꯊꯤꯐꯝ ꯈꯪꯈꯤꯗ꯭ꯔꯦ ꯍꯥꯏꯅ ꯃꯤꯂꯤꯇꯔꯤꯒꯤ ꯁꯣꯔꯁ ꯑꯃꯅ ꯐꯣꯡꯗꯣꯔꯛꯂꯤ꯫ ꯇꯥꯏꯋꯥꯟꯒꯤ ꯗꯤꯐꯦꯟꯁ ꯃꯤꯅꯤꯁꯇ꯭ꯔꯤꯅ ꯍꯥꯏꯈꯤꯕꯗ, ꯁꯤꯡꯒꯜ ꯁꯤꯇꯔ ꯑꯣꯏꯕ ꯇꯥꯏꯋꯥꯟꯒꯤ F-16 fighter jet ꯑꯗꯨ ꯔꯥꯗꯥꯔ ꯁ꯭ꯀ꯭ꯔꯤꯟꯗꯒꯤ ꯄꯥꯏꯈꯠꯈꯤꯕ ꯃꯇꯨꯡ ꯃꯤꯅꯤꯠ ꯀꯥꯟꯅꯔꯕ ꯃꯇꯨꯡꯗ ꯔꯥꯗꯥꯔ ꯁ꯭ꯀ꯭ꯔꯤꯟꯗꯒꯤ ꯎꯈꯤꯗ꯭ꯔꯦ꯫ ꯂꯩꯕꯥꯛꯄꯣꯛꯄ ꯅꯨꯃꯤꯠꯀꯤ ꯅꯨꯃꯤꯗꯥꯡꯗ ꯐꯥꯏꯇꯔ ꯖꯦꯠ ꯑꯗꯨ ꯄꯥꯏꯈꯠꯈꯤꯕꯅꯤ꯫ ꯄꯥꯏꯂꯣꯠ ꯑꯗꯨꯒꯤ ꯃꯔꯥꯏꯕꯛ ꯑꯗꯨ ꯆꯞ ꯆꯥꯅ ꯈꯪꯕ ꯉꯝꯗ꯭ꯔꯤ꯫ ꯍꯧꯖꯤꯛ ꯄꯦꯁꯤꯐꯤꯛ ꯁꯃꯨꯗ꯭ꯔ ꯈꯣꯡꯕꯥꯟꯒꯤ ꯅꯣꯡꯄꯣꯛ ꯊꯪꯕ ꯁꯤꯇꯤ ꯍꯨꯋꯥꯂꯤꯌꯟꯗ ꯂꯩꯕ ꯑꯦꯌꯔ ꯕꯦꯁꯀꯤ ꯑꯀꯣꯏꯕ ꯑꯦꯔꯤꯌꯥ ꯑꯗꯨꯗ ꯄꯥꯛ ꯁꯟꯅ ꯊꯤ ꯍꯨꯝꯕꯒꯤ ꯊꯕꯛ ꯆꯠꯊꯔꯤ꯫ ꯍꯧꯈꯤꯕ ꯊꯥꯗ ꯇꯥꯏꯋꯥꯟ ꯇ꯭ꯔꯦꯅꯤꯡ ꯃꯤꯁꯟ ꯑꯃꯗ F-5E fighter jet ꯑꯃ ꯀꯥꯏꯗꯨꯅ ꯄꯥꯏꯂꯣꯠ ꯁꯤꯈꯤꯕꯒꯤ ꯊꯧꯗꯣꯛ ꯃꯇꯨꯡ ꯇꯥꯔꯛꯄꯗ F-16 fighter jet ꯑꯗꯨ ꯊꯤꯐꯝ ꯈꯪꯈꯤꯗꯕꯅꯤ꯫ ꯆꯥꯏꯅꯥꯒꯤ ꯂꯥꯟꯒꯤ ꯄ꯭ꯂꯦꯟꯁꯤꯡꯅ ꯌꯥꯝꯅ ꯇꯣꯏꯅ ꯄꯥꯏꯁꯤꯜꯂꯛꯄꯒꯤ ꯊꯧꯑꯣꯡ ꯑꯃꯕꯨ ꯄꯥꯎꯈꯨꯝ ꯄꯤꯅꯕ ꯇꯥꯏꯋꯥꯟ ꯑꯦꯌꯔ ꯐꯣꯔꯁꯅ ꯑꯍꯦꯟꯕ ꯄ꯭ꯔꯦꯁꯔ ꯃꯥꯌꯣꯛꯅꯔꯤꯉꯩ ꯆꯩꯔꯛꯇ ꯏꯟꯁꯤꯗꯦꯟꯠ ꯑꯗꯨ ꯊꯣꯛꯈꯤꯕꯅꯤ꯫ ꯆꯥꯏꯅꯥꯅꯗꯤ ꯇꯥꯏꯋꯥꯟꯕꯨ ꯃꯈꯣꯏꯒꯤ ꯇꯦꯔꯤꯇꯣꯔꯤꯒꯤ ꯃꯅꯨꯡ ꯆꯟꯅ ꯂꯩꯕ ꯂꯝꯗꯝꯅꯤ ꯍꯥꯏꯅ ꯀ꯭ꯂꯦꯝ ꯇꯧꯔꯤ꯫ ꯀꯔꯤꯒꯨꯝꯕ ꯗꯔꯀꯥꯔ ꯂꯩꯕ ꯊꯣꯛꯂꯒꯗꯤ ꯇꯥꯏꯋꯥꯟꯕꯨ ꯅꯝꯗꯨꯅ ꯁꯛꯇꯤ ꯁꯤꯖꯤꯟꯅꯔꯒ ꯈꯨꯗꯨꯝ ꯆꯟꯒꯅꯤ ꯐꯣꯡꯗꯣꯛꯂꯤ꯫ ꯇꯥꯏꯋꯥꯟꯅ F-16 fighter ꯖꯦꯠꯁꯤꯡ ꯑꯗꯨ USꯇꯒꯤ ꯂꯩꯔꯒ ꯁꯤꯖꯤꯟꯅꯔꯤꯕꯅꯤ꯫ USꯅꯁꯨ ꯇꯥꯏꯋꯥꯟꯗ ꯂꯥꯟꯒꯤ ꯈꯨꯠꯁꯨ ꯈꯨꯠꯂꯥꯏ ꯀꯌꯥ ꯃꯇꯦꯡ ꯄꯥꯡꯕꯒ ꯂꯣꯏꯅꯅ ꯃꯔꯨꯑꯣꯏꯕ ꯈꯣꯡꯕꯨ ꯑꯣꯏꯅ ꯆꯠꯃꯤꯟꯅꯔꯤꯕ ꯂꯩꯕꯥꯛ ꯑꯣꯏꯔꯤ꯫ ꯏꯪ 1990ꯒꯤ ꯑꯣꯏꯕ F-16 fighter jet ꯑꯗꯨ ꯈ꯭ꯋꯥꯏꯗꯒꯤ ꯅꯧꯕ ꯃꯑꯣꯡꯗ ꯑꯞꯒ꯭ꯔꯦꯗ ꯇꯧꯗꯨꯅ ꯐꯤꯕꯝ ꯐꯒꯠꯍꯜꯂꯕꯅꯤ ꯍꯥꯏꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫